ꯃꯗꯣ ꯊꯝꯃꯦꯕ꯫ ꯉꯁꯤꯒ ꯍꯜꯂꯤꯃꯤꯀꯣ꯫ ꯃꯣꯏ ꯁꯥꯏ ꯀꯥꯅꯟꯗꯅꯦ ꯍꯥꯏꯔꯤꯌꯦ꯫ ꯑꯩꯅ ꯅꯪ ꯖꯤꯞꯁꯤ ꯆꯥꯝ ꯂꯩꯔꯝꯕꯩꯗꯣ꯫ ꯑꯁ, ꯀꯩꯅꯣꯒꯤ ꯗꯥ ꯁꯣꯃꯥꯟꯇꯣ ꯍꯣꯏꯗꯤ ꯈꯖꯤꯛ ꯈꯛꯇꯅꯤꯗ, ꯑꯩꯈꯣꯏꯗꯤ ꯒꯥꯔꯤꯁꯨ ꯕꯟꯗꯣꯞ ꯆꯠꯈ꯭ꯔꯦ꯫ ꯂꯨꯄꯥ 15,000 ꯊꯝꯃꯦ, ꯑꯗꯨꯒ ꯃꯉꯣꯟꯗ ꯂꯨꯄꯥ 18,000 ꯇꯥ ꯂꯩꯔꯦ꯫ ꯑꯩꯅ ꯀꯩꯅꯣ ꯀꯥꯅꯟ ꯅꯪ, ꯑꯩꯅ ꯀꯥꯅꯟ ꯅꯪ ꯀꯩꯅꯣ ꯏꯁꯧ ꯌꯥꯝ ꯂꯥꯡꯉꯤꯗꯅ ꯑꯩꯅ ꯈꯜꯂꯦ ꯍꯥꯏꯔꯦꯕꯀꯣ꯫ ꯑꯗꯣ ꯃꯥꯗꯤ ꯒꯥꯔꯤ ꯕꯟꯗꯣꯞ ꯆꯠꯈꯤꯕꯒꯤ ꯃꯊ꯭ꯋꯥꯏꯗꯣ ꯆꯥꯛꯏ ꯖꯥꯠꯅꯤꯗꯅ꯫ ꯑꯗꯨꯒ ꯍꯦꯛꯇ ꯅꯥꯕ ꯍꯥꯏꯔꯛꯏ ꯅꯥꯕ꯫ ꯏꯌꯥꯝꯕ ꯍꯣꯏꯗꯤ ꯈꯖꯤꯛ ꯈꯛꯇꯅꯤꯗ ꯅꯥꯕ꯫ ꯑꯩꯗꯤ ꯒꯥꯔꯤꯁꯨ ꯕꯟꯗꯣꯞ ꯊꯝꯈ꯭ꯔꯦ ꯀꯥꯏ꯫ ꯑꯗꯨꯒ ꯉꯁꯤꯅ ꯀꯗꯥꯏꯗ ꯆꯠꯇꯣꯔꯒꯦ ꯑꯗꯣ? ꯀꯥꯟꯅꯔꯦ ꯑꯔꯥꯕ ꯌꯥꯎꯁꯤꯗꯤꯀꯣ, ꯑꯩꯈꯣꯏ ꯀꯥꯡꯕꯨꯁꯦ꯫ ꯃꯩ ꯆꯠꯂꯤ ꯅꯥꯕ꯫ ꯂꯥꯟ ꯌꯥꯎꯔꯤ ꯃꯤ ꯏꯌꯥꯝꯕꯅ ꯐꯥꯏꯒꯟ ꯆꯠꯈ꯭ꯔꯦꯕ꯫ ꯑꯩꯗꯤ ꯐꯥꯏꯒꯟ ꯍꯥꯏꯒꯠ ꯌꯥꯗ꯭ꯔꯦ ꯅꯥꯕ꯫ ꯂꯥꯟ ꯌꯥꯎꯔꯤ ꯃꯤꯈꯩꯁꯦ ꯂꯥꯏꯔ ꯃꯆꯥ ꯉꯥꯛꯇꯅꯦꯕ꯫ ꯑꯗꯨꯅ ꯅꯣꯡꯃ ꯁꯨꯔ ꯆꯥꯕꯅꯤꯅꯀꯣ꯫ ꯑꯗꯨ ꯑꯩꯅ ꯍꯥꯟꯅꯁꯨ ꯈꯪꯉꯦꯕꯀꯣ꯫ ꯖꯤꯝ ꯁꯥꯟꯅꯕꯒ ꯆꯦꯛ ꯁꯨꯕꯒ ꯑꯃ ꯆꯥꯟꯅꯔꯝꯗ꯭ꯔꯦ꯫ ꯑꯗꯨꯒ ꯑꯔꯥꯝꯕꯥꯏꯒꯤ ꯇ꯭ꯔꯦꯅꯤꯡꯁꯤꯒ ꯀꯩꯅꯣꯁꯤꯒ, ꯆꯦꯛ ꯁꯨꯕꯒ꯫ ꯁꯤꯟꯐꯝꯁꯤꯒ꯫ ꯃꯁꯤꯃꯗꯤ ꯁꯨꯡꯌꯥ ꯌꯥꯗ꯭ꯔꯦꯍꯦ ꯅꯥꯕ꯫ ꯁꯨꯡꯆꯥꯟ ꯆꯥꯟꯅꯗ꯭ꯔꯦꯕ꯫ ꯍꯜꯂꯛꯑꯒ ꯕꯦꯆꯥꯟ ꯄꯥꯏ ꯉꯝꯗ꯭ꯔꯦꯕ, ꯃꯤ ꯋꯥ ꯇꯥꯗꯕ ꯏꯕꯣ꯫ ꯇꯧꯕꯨꯗꯤ ꯑꯩꯈꯣꯏ ꯂꯥꯟ ꯆꯠꯂꯤꯕꯁꯦ ꯑꯩꯈꯣꯏ ꯀꯩꯅꯣ ꯉꯥꯛꯇꯅꯤꯗ꯫ ꯍꯥꯏꯗꯤ ꯏꯅꯥꯛ ꯈꯨꯟꯕꯀꯣ, ꯌꯨꯝꯗ ꯁꯨꯔꯒ ꯆꯥꯖꯕ꯫ ꯅꯣꯡꯃꯩ ꯁꯨꯔ ꯆꯥꯖꯕ ꯏꯅꯥꯛ ꯈꯨꯟꯕ ꯆꯥ꯫ ꯁꯨꯗ꯭ꯔꯒꯅ ꯏꯃꯨꯡꯗ ꯁꯨꯝ ꯍꯣꯕꯤꯗꯣ꯫ ꯃꯤ ꯑꯃꯨꯛ ꯌꯨꯝꯗ ꯍꯜꯂꯛꯑꯒ ꯁꯦꯟꯗꯣꯏ ꯑꯃꯨꯛ ꯊꯧꯖꯤꯜꯂꯛꯏ ꯃꯤꯗꯣ꯫ ꯁꯤꯗꯩꯗꯤꯅꯦ꯫ ꯑꯗ ꯃꯤꯒꯤ ꯇ꯭ꯔꯦꯅꯤꯡ ꯀꯟꯅ ꯇꯧꯔꯤꯀꯥꯟꯗ ꯁꯨꯁꯤꯜꯁꯤꯅ ꯑꯔꯣꯏꯕꯤ ꯁꯦꯔꯦ ꯆꯥꯔꯀꯥꯟꯗꯨꯗ ꯅꯪꯅ ꯂꯣꯏ ꯍꯥꯞꯆꯜꯂꯛꯑꯦꯃꯤ꯫ ꯀꯔꯤ ꯍꯥꯏꯅ ꯇꯧꯒꯦ, ꯅꯅꯥꯎꯁꯤꯅ, ꯅꯅꯥꯎꯗ ꯑꯣꯟꯁꯤꯜꯂꯨꯅꯦ, ꯑꯁꯤ ꯅꯅꯥꯎꯁꯦ꯫ ꯅꯅꯥꯎꯁꯤꯅ ꯀꯩꯗꯧ? ꯁꯤꯅꯤꯀꯣ ꯅꯅꯥꯎ ꯍꯥꯏꯁꯦ꯫ ꯇꯧꯈꯠꯂꯛꯑ ꯃꯌꯥꯝꯁꯦ ꯊꯤꯛ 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 ꯅꯣꯛꯈꯠꯂꯛꯑꯦ꯫ ꯃꯌꯥꯝ ꯅꯣꯏꯁꯦ ꯀꯩꯅꯣꯅ ꯑꯃꯨꯛꯀ ꯑꯃꯨꯛ ꯆꯠ ꯏꯜꯂꯦꯗꯅ꯫ ꯃꯊꯪ ꯀꯛꯄ ꯌꯥꯔꯗ꯭ꯔꯣ? ꯍꯦꯛ ꯑꯩꯈꯣꯏꯒꯤ ꯇ꯭ꯔꯦꯅꯤꯡ ꯃꯅꯨꯡꯗ ꯗꯤꯁꯤꯄ꯭ꯂꯤꯟ ꯀꯥꯏꯕꯒꯤ ꯏꯟꯕꯤꯗꯣ꯫ ꯄꯥꯝꯕꯣꯝ ꯆꯥꯎꯁꯨ ꯌꯥꯎꯅꯔꯦ꯫ ꯑꯁ, ꯂꯦꯡꯕꯕꯨ ꯌꯥꯗ꯭ꯔꯦꯍꯦ, ꯅꯌꯥꯝꯕ ꯍꯣꯏꯗꯤ ꯅꯥꯕ ꯕꯨꯛꯇꯟꯁꯤꯗꯤ꯫ ꯑꯃꯨꯖꯥꯎꯗꯣ ꯍꯥꯏꯒꯦ ꯍꯥꯏꯃꯤꯅꯦ, ꯑꯃꯨꯖꯥꯎꯗꯣ꯫ ꯂꯥꯛꯑꯅꯤ ꯍꯥꯏꯕꯅꯦ ꯔꯣꯁꯟꯒ ꯃꯕꯥꯅꯤ꯫ ꯕꯨꯛꯇꯟꯁꯤꯗꯤꯕꯨ, ꯑꯗꯣ ꯑꯩꯈꯣꯏ ꯇ꯭ꯔꯦꯅꯔ ꯀꯥꯡꯕꯨꯗ ꯑꯩꯈꯣꯏꯅ ꯑꯦꯄꯣꯂꯣꯖꯤ ꯇꯧꯖꯔꯤꯁꯦ꯫ ꯑꯩꯈꯣꯏ ꯌꯨꯝ ꯀꯩ ꯄꯥꯟꯖꯔꯕ, ꯊꯕꯛ ꯁꯨꯖꯕ ꯑꯩꯈꯣꯏꯗꯤꯅꯦ, ꯕꯨꯛꯇꯟꯗꯣ ꯈꯖꯤꯛ ꯈꯖꯤꯛꯇ ꯍꯟꯊꯕꯤꯌꯨ꯫ ꯑꯁ, ꯃꯁꯤꯡꯁꯦ꯫ ꯂꯦꯡꯕ ꯌꯥꯗ꯭ꯔꯦꯍꯦꯕꯣ ꯅꯥꯕ ꯅꯣꯏꯅ ꯇꯧꯕ ꯊꯕꯛꯁꯤꯅ꯫ ꯑꯗꯣ ꯑꯩꯈꯣꯏꯅ ꯇꯧꯔꯛꯄꯗꯗꯤ ꯏꯌꯥꯝꯕ ꯑꯗꯣ ꯌꯥꯝꯗ꯭ꯔꯕꯅꯤ꯫ ꯑꯩꯈꯣꯏꯅ ꯏꯜꯂꯛꯄꯗꯗꯤꯀꯣ ꯑꯃꯨꯛꯀꯣ, ꯏꯌꯥꯝꯕ ꯍꯣꯏꯅ ꯏꯟꯕ ꯈꯛꯇꯪꯅꯤꯗꯅ꯫ ꯃꯥꯅꯤ꯫ ꯑꯩꯈꯣꯏꯗꯤ ꯏꯟꯕꯗ ꯑꯃꯨꯛ ꯅꯤꯌꯣꯝ ꯆꯨꯝꯗꯦꯅ ꯐꯨꯔꯤꯃꯤ ꯑꯃꯨꯛ꯫ ꯑꯗꯣ ꯏꯟ ꯏꯟꯅ꯫ ꯅꯣꯏꯅ ꯅꯍꯥꯗꯣ ꯊꯣꯛꯏ꯫ ꯍꯣꯏ, ꯅꯨꯄꯤ ꯑꯉꯥꯡ ꯊꯤꯖꯤꯜꯂꯨꯔꯃꯤꯅ ꯑꯍꯟ ꯑꯣꯏꯗꯣ꯫ ꯍꯥꯎ꯫ ꯅꯪ ꯂꯥꯛꯇ꯭ꯔꯤꯕꯣ? ꯑꯩꯗꯤ ꯍꯩꯇꯦ꯫ ꯂꯥꯛꯈꯤꯔꯣꯏꯗ꯭ꯔꯣ? ꯁꯤꯗ꯫ ꯑꯩꯗꯤ ꯄꯨꯂꯞ ꯂꯥꯛꯃꯤꯟꯅꯔꯣ꯫ ꯉꯥꯏꯈꯣ꯫ ꯇꯣꯏꯅ ꯇꯣꯏꯅ ꯂꯥꯛꯀꯅꯨ꯫ ꯗꯥꯝꯖꯣ! ꯏꯇꯩꯃ ꯁꯔꯖꯨ ꯑꯝꯇ ꯄꯥꯏꯍꯜꯂꯣ꯫ ꯏꯇꯩꯃ ꯁꯔꯖꯨ ꯑꯝꯇ ꯄꯥꯏꯍꯜꯂꯣꯕ꯫ ꯏꯇꯩꯃ꯫ ꯅꯩꯗꯣꯔꯦ, ꯅꯩꯗꯣꯔꯦ꯫ ꯑꯣ, ꯀꯩꯅꯣ, ꯗꯥꯃꯨꯖꯧꯗꯣ꯫ ꯆꯥꯛ ꯏꯁꯤꯡ ꯉꯁꯤꯒꯤ ꯑꯣꯏꯅ ꯍꯥꯞꯄꯨꯔꯅꯣꯕꯀꯣ꯫ ꯑꯗꯨꯒ ꯍꯌꯦꯡꯗꯒꯤ ꯀꯩꯅꯣ, ꯑꯌꯨꯛ ꯉꯟꯇꯥ ꯉꯟꯇꯥ ꯋꯥꯀꯤꯡ ꯈꯔ ꯈꯔ ꯊꯣꯛꯄꯗꯣ ꯈꯔ ꯊꯣꯛꯄꯤꯔꯣꯅ ꯍꯥꯏꯌꯣꯕ, ꯁꯨꯝ ꯐꯥꯖꯤꯜꯂꯅꯣꯕ꯫ ꯅꯠꯇꯦ, ꯑꯩꯅ ꯍꯥꯏꯕꯗꯤ ꯌꯥꯍꯧꯗꯣ ꯈꯔ ꯈꯔ ꯉꯟꯅ ꯍꯧꯗꯣꯛꯄꯤꯌꯨ ꯍꯥꯏꯕ, ꯍꯧꯗꯣꯔꯛꯑꯗꯤ ꯃꯥ ꯑꯗꯨꯝ ꯊꯣꯛꯆꯩꯗꯅ꯫ ꯑꯁ, ꯃꯥ ꯑꯩꯅꯗꯤ ꯐꯤꯒꯔ ꯇꯥꯅꯕ ꯁꯦꯝꯕꯤꯒꯦꯅ ꯈꯜꯂꯒ, ꯀꯩꯗꯧꯔꯤꯒꯦ ꯌꯥꯝ ꯂꯥꯡꯉꯤꯗꯨꯕꯣ? ꯀꯥꯏꯗ? ꯈꯣꯡꯖꯣꯝꯗ꯫ ꯅꯣꯏ ꯈꯣꯡꯖꯣꯝ ꯗꯨꯀꯥꯟ ꯐꯝꯃꯕꯣ? ꯑꯁ, ꯑꯩꯅ ꯅꯁꯛ ꯅꯁꯥꯒ ꯎꯈꯤꯗ꯭ꯔꯦꯅ ꯈꯜꯂꯤꯅꯦ ꯍꯟꯗꯛꯇꯤ꯫ ꯄꯩꯁꯥ ꯄꯥꯏꯈꯠꯂꯛꯄꯩ ꯑꯣꯏꯔꯝ ꯀꯣꯏꯔꯛꯀꯅꯤ, ꯀꯣꯏꯔꯛꯀꯅꯤ꯫ ꯑꯔꯥꯝꯕꯥꯏ ꯌꯥꯎꯕꯗꯒꯤ ꯈꯣꯡꯖꯣꯝꯗ ꯃꯌꯨꯝ ꯍꯣꯡꯈꯤꯕꯁꯨ ꯌꯥꯎꯅꯔꯦ꯫ ꯌꯦꯟ ꯀꯛꯄꯒꯤ꯫ ꯍꯟꯗꯛ ꯇꯧꯔꯤꯔꯕ ꯁꯤꯃꯗꯤ? ꯑꯗꯣ ꯅꯨꯡꯉꯥꯏꯔꯦ ꯑꯩꯈꯣꯏ ꯑꯔꯥꯝꯕꯥꯏ ꯀꯥꯡꯕꯨꯁꯦ꯫ ꯑꯩꯈꯣꯏꯁꯦ ꯇꯣꯂꯣꯞꯀ ꯄꯤꯕꯤꯔꯗꯤꯀꯣ, ꯌꯨꯝ ꯁꯨꯡꯍꯟ ꯍꯟꯗꯕꯤ ꯂꯩ ꯌꯥꯏꯌꯦ ꯑꯩꯈꯣꯏ ꯀꯥꯡꯕꯨꯁꯦ꯫ ꯑꯣ, ꯑꯔꯤꯕꯗꯣ? ꯑꯣ, ꯑꯗꯨ ꯍꯜꯂꯛꯇꯣꯏ ꯅꯠꯇ꯭ꯔꯣ ꯏꯇꯩꯃꯒ ꯗꯥꯝꯖꯧꯒ ꯍꯧꯖꯤꯛ? ꯑꯗꯣ ꯆꯥꯛ ꯏꯁꯤꯡꯁꯨ ꯁꯤꯗ ꯂꯣꯏꯁꯜꯂꯛꯑꯦꯅꯦ, ꯉꯥꯏꯔꯦꯅꯦ ꯃꯥꯗꯣ꯫ ꯀꯩꯅꯣꯅ, ꯔꯣꯁꯟꯅ ꯗꯥꯃꯨꯖꯧꯗꯣ ꯍꯜꯂꯛꯇꯣꯔꯦ, ꯍꯜꯂꯛꯑꯦ, ꯈꯣꯡꯖꯣꯝꯗꯩ ꯍꯜꯂꯛꯑꯦ ꯍꯥꯏꯔꯛꯑꯦꯅ ꯍꯥꯏꯔꯛꯄ꯫ ꯑꯗꯨꯒ ꯈꯣꯡꯖꯣꯝ ꯂꯩꯔꯤ ꯍꯥꯏꯔꯛꯏꯁꯦ ꯃꯣꯏꯁꯤꯗ꯫ ꯑꯩꯅ ꯉꯁꯥꯏ ꯍꯥꯏꯈ꯭ꯔꯦ, ꯈꯣꯡꯖꯣꯝ ꯌꯧꯔꯛꯑꯦ ꯍꯥꯏꯕ꯭ꯔꯥ? ꯃꯥꯒꯤ ꯁꯦꯝ ꯈꯨꯇꯥꯟ ꯑꯃ ꯂꯩ꯫ ꯑꯩ ꯍꯌꯦꯡ ꯍꯣꯔꯦꯟ ꯃꯉꯣꯟꯗ ꯍꯥꯏꯕꯤꯔꯛꯀꯦ꯫ ꯑꯣ, ꯊꯝꯃꯣ, ꯊꯝꯃꯣ꯫ ꯕ꯭ꯔꯦꯗꯇ ꯕꯇꯔ ꯇꯩꯕ ꯄꯥꯝꯃꯤꯕ ꯑꯩꯅ꯫ ꯕ꯭ꯔꯦꯗꯇꯅ ꯇꯩꯕ ꯕꯇꯔꯗꯣ꯫ ꯕꯇꯔ ꯌꯥꯎꯗꯦ ꯍꯥꯏꯗꯣ꯫ ꯀꯩꯊꯦꯜ ꯃꯥꯟꯕꯤ ꯆꯠꯄꯩꯗꯨꯗ ꯃꯥꯏ ꯋꯥꯔꯤꯗꯨꯅꯤ ꯌꯥꯝ ꯅꯣꯛꯅꯤꯡꯉꯤꯁꯦ꯫ ꯑꯩꯗꯤ ꯇꯟꯗꯨ ꯊꯝꯕꯤꯔꯝꯃꯅꯨ, ꯁꯪꯒꯣꯝꯗꯨ ꯒ꯭ꯂꯥꯁ ꯑꯅꯤꯗꯪ ꯊꯝꯕꯤꯔꯝꯃꯣ꯫ ꯃꯥꯅ ꯁꯤꯡꯖꯜꯂꯛꯏꯕ꯫ ꯅꯠꯇꯦ, ꯑꯩꯅ ꯐꯥꯒꯤ ꯇꯧꯅꯕꯅꯦ꯫ ꯑꯗꯨ ꯁꯨꯃꯥꯏ ꯁꯨꯃꯥꯏ ꯍꯥꯏꯔꯣ, ꯁꯨꯃꯥꯏ ꯁꯨꯃꯥꯏ ꯈꯨꯝꯁꯦ꯫ ꯑꯩꯈꯣꯏ ꯀꯥ ꯑꯃꯗ ꯄꯨꯂꯞ ꯂꯩꯔ ꯁꯥꯟꯅꯕ ꯑꯩꯈꯣꯏꯒꯤ ꯋꯥꯔꯤꯗꯣ꯫ ꯃꯁꯥꯗꯨꯒ ꯐꯕꯅꯤꯅꯀꯣ꯫ ꯑꯍꯥꯎ ꯑꯊꯨꯝꯗꯤ ꯆꯥꯅꯤꯡꯉꯦꯗꯣ꯫ ꯆꯥꯛ ꯀꯥꯏꯁꯦ ꯅꯨꯡꯗꯥꯡ ꯑꯅꯤꯔꯛꯅꯤ ꯃꯥꯅ ꯅꯣꯠꯂꯤꯁꯦ꯫ ꯌꯨꯝ ꯍꯜꯂꯅꯤꯅ ꯍꯣꯕꯦ ꯍꯣꯕꯦ ꯑꯃꯨꯛ ꯆꯥꯔꯦ, ꯑꯗꯨꯒ ꯑꯃꯨꯛ ꯍꯜꯂꯔꯣꯏꯅ ꯑꯩꯈꯣꯏ ꯆꯥꯕꯗ ꯑꯃꯨꯛ ꯆꯥꯔꯤꯃꯤꯗꯣ ꯃꯥ꯫ ꯃꯑꯣꯡꯒꯗꯤ ꯈꯥꯡ ꯇꯨꯄꯤꯗꯨꯒ ꯏꯁ ꯃꯣꯏ ꯑꯁꯥꯡꯕꯗꯨ ꯉꯥꯔꯒ ꯂꯦꯞꯄꯒ ꯆꯥꯕꯅꯤ ꯄꯨꯔꯥ ꯂꯥꯟ ꯃꯐꯝꯗ꯫ ꯑꯩꯗꯤ ꯑꯩꯈꯣꯏ ꯇ꯭ꯔꯦꯅꯤꯡꯗ ꯑꯩꯈꯣꯏ ꯀꯩꯅꯣꯒ ꯅꯅꯥꯎꯒ ꯁꯣꯃꯣꯀꯥꯟꯇꯒ ꯍꯦꯛ ꯌꯥꯎꯔꯕꯀꯣ, ꯄꯣꯖꯤꯁꯟ ꯁꯨꯡꯇꯥ ꯇꯥ ꯉꯝꯗ꯭ꯔꯦ꯫ ꯀꯩꯅꯣ ꯅꯣꯛꯅꯤꯡꯕꯗ꯫ ꯇꯥꯅꯤ, ꯇꯥꯅꯤ꯫ ꯑꯩꯈꯣꯏ ꯌꯥꯎꯕ ꯅꯠꯇꯦ꯫ ꯑꯃꯁꯤꯅ ꯃꯆꯤꯟ ꯄꯪꯊꯤ ꯊꯤꯔꯛꯀꯅꯦꯕꯀꯣ꯫ ꯁꯦꯔꯤꯌꯁꯇꯅꯤ ꯃꯥꯅ ꯊꯤꯔꯛꯇꯣꯏꯁꯦ꯫ ꯋꯥꯕꯩꯅꯦ꯫ ꯑꯗꯒꯤ ꯑꯃꯁꯤꯅ ꯇꯥꯏꯅꯐꯝ ꯈꯪꯗꯕ ꯍꯥꯏꯇꯥꯔꯦ꯫ ꯀꯥꯎꯒꯦꯅ ꯁꯤꯗ ꯇꯧꯔꯨꯔꯁꯦꯅ꯫ ꯍꯣꯏ꯫ ꯌꯥꯔꯦ, ꯏꯇꯥꯎ, ꯀꯣꯛꯊꯣꯛꯁꯦ꯫ ꯂꯣꯏꯔꯕꯣ? ꯁꯦ, ꯁꯦ, ꯁꯦ꯫ ꯁꯤꯗꯁꯨ ꯂꯩꯔꯤ, ꯏꯌꯥꯝꯕ꯫ ꯏꯇꯥꯎ, ꯅꯪꯅ ꯀꯣꯠꯄ ꯑꯣꯏꯔꯣꯃꯤꯍꯦ꯫ ꯁꯦ, ꯁꯦ꯫ ꯑꯁꯤꯒꯤ ꯏꯌꯥꯝꯕꯅ ꯉꯍꯥꯟꯈꯩ ꯇ꯭ꯔꯦꯅꯤꯡ ꯅꯣꯡ ꯅꯤꯅꯤ ꯂꯥꯛꯇꯕꯒꯤ ꯁꯨꯕꯗ ꯄꯤꯔꯦ ꯊꯕꯛꯁꯦ꯫ ꯁꯖꯥꯏ ꯑꯣꯏꯅ ꯇꯧꯔꯦꯍꯦ꯫ ꯁꯖꯥꯏ ꯑꯣꯏꯅ꯫ ꯑꯩ ꯉꯁꯤ ꯅꯣꯡꯃꯒꯤ ꯇ꯭ꯔꯦꯅꯤꯡ ꯌꯥꯎꯗꯕꯒꯤ ꯆꯅꯝ ꯀꯣꯠꯄꯗ ꯂꯩꯔꯦ꯫ ꯀꯣꯠꯄꯗ ꯂꯩꯔꯣ, ꯏꯇꯥꯎ꯫ ꯑꯩꯈꯣꯏꯗꯤ ꯇ꯭ꯔꯦꯅꯤꯡ ꯌꯥꯎꯗꯕꯁꯦ ꯁꯖꯥꯏ ꯄꯤꯌꯦꯕ꯫ ꯑꯩꯈꯣꯏꯗꯤ ꯌꯥꯝ ꯊꯣꯛꯆꯅꯤꯡꯕ꯫ ꯌꯥꯔꯅꯤꯗ ꯆꯅꯝꯗꯣ꯫ ꯑꯩꯈꯣꯏꯗꯤ ꯌꯥꯝ ꯊꯣꯛꯆꯅꯤꯡꯕ, ꯑꯗꯨꯕꯨ ꯏꯁꯥꯁꯦ ꯐꯥꯏꯒꯟ ꯆꯠꯈ꯭ꯔꯦ꯫ ꯁꯤꯡ ꯁꯨꯔꯣ, ꯁꯤꯡ ꯁꯨꯔꯣ꯫ ꯐꯥꯏꯒꯟ ꯆꯠꯈ꯭ꯔꯦ ꯍꯥꯏꯁꯤꯅꯤ꯫ ꯑꯗꯣ ꯍꯌꯦꯡꯗꯩꯗꯤ ꯁꯣꯏ ꯊꯣꯛꯂꯛꯀꯅꯤ꯫ ꯊꯣꯛꯂꯛꯇꯕ ꯌꯥꯔꯣꯏ, ꯏꯌꯥꯝꯕ꯫ ꯍꯌꯦꯡ ꯊꯣꯛꯂꯛꯇ꯭ꯔꯕ, ꯍꯌꯦꯡ ꯑꯃꯨꯛꯀ ꯁꯨꯃꯥꯏꯅ ꯁꯤꯜꯂ ꯁꯨꯍꯜꯂꯦ꯫ ꯁ꯭ꯋꯥꯏꯁꯤ ꯅꯥꯗ꯭ꯔꯣ? ꯁ꯭ꯋꯥꯏꯁꯤꯗꯤ ꯑꯔꯥꯏꯕ ꯁꯤ ꯍꯪꯗꯤ ꯌꯥꯗ꯭ꯔꯦ ꯍꯥꯏꯔꯒ꯫ ꯁ꯭ꯋꯥꯏꯁꯤꯅ ꯌꯥꯝ ꯅꯥꯈ꯭ꯔꯤꯁꯦ꯫ ꯑꯩꯈꯣꯏꯅ ꯅꯥꯈꯤꯕꯗ꯫ ꯏꯁꯥ ꯄꯥꯕ ꯋꯥꯅꯦꯕꯀꯣ, ꯀꯨꯏꯅ ꯇꯧꯔꯨꯗ꯭ꯔꯕꯅꯤꯅ ꯂꯨꯝꯁꯤꯜꯂꯝꯃꯤꯅꯅꯦ꯫ ꯃꯣꯏꯅꯗꯤ ꯈꯨꯅꯤꯡꯒ ꯈꯣꯡꯗꯣꯟꯒꯅ ꯏꯜꯂꯒ ꯆꯠꯀꯗꯕꯅꯤ, ꯈꯨꯔꯨ ꯌꯥꯎꯒꯅꯨ ꯍꯥꯏꯌꯦ꯫ ꯁꯣꯝꯗꯗꯤ ꯁꯣꯔꯣ ꯁꯣꯔꯣ ꯆꯤꯡꯉꯦ꯫ ꯀꯣꯀꯣꯗꯥꯏꯜꯅ ꯆꯠꯄꯗꯤ ꯅꯣꯏ ꯍꯌꯦꯡ ꯃꯦꯗꯤꯀꯦꯜꯒꯤ ꯇꯧꯀꯥꯟꯗꯅ ꯑꯃꯨꯖꯥꯎꯗꯤ ꯀꯅꯥꯅ ꯊꯥꯡꯗꯣꯔꯤꯕ? ꯉꯝꯃꯣꯏ, ꯀꯥꯏꯗ ꯃꯥ ꯃꯥꯗꯤ ꯃꯤ ꯇꯔꯨꯛ ꯆꯪꯉꯒ ꯊꯥꯡꯗꯗꯤ ꯌꯥꯔꯣꯏ꯫ ꯃꯤ ꯊꯥꯡꯕꯒꯤ ꯅꯤꯌꯣꯝ ꯂꯩꯌꯦ꯫ ꯑꯩꯈꯣꯏ ꯏꯟꯁꯇ꯭ꯔꯛꯇꯔꯅ ꯑꯗꯨꯝ ꯇꯥꯛꯂꯛꯀꯅꯤ꯫ ꯃꯤ ꯊꯥꯡꯕꯒꯤ ꯅꯤꯌꯣꯝ ꯑꯃꯨꯖꯥꯎꯗꯤ ꯊꯥꯡꯉꯗꯤ ꯅꯨꯡꯉꯥꯏꯅꯤ꯫ ꯌꯥꯔꯦ, ꯑꯔꯨꯝꯕꯗꯣ ꯐꯠꯇꯔꯦ꯫ ꯊꯛꯆꯤꯜꯂꯣ, ꯊꯛꯆꯤꯜꯂꯣ꯫ ꯂꯨꯝꯃ ꯊꯛꯑꯣ, ꯏꯌꯥꯝꯕ꯫ ꯆꯧꯀ꯭ꯔꯤ ꯃꯔꯨꯝꯗꯔ ꯀꯩꯅꯣ ꯂꯨꯝꯃ ꯊꯛꯑꯣ꯫ ꯇꯣꯂꯣꯞ ꯆꯥꯕꯁꯤꯗꯤ ꯏꯁꯤꯡꯗꯤ ꯀꯧꯔꯦꯍꯦ ꯅꯥꯕ꯫ ꯀꯩꯅꯣꯒꯤ ꯆꯔꯨ ꯆꯥꯔꯨꯕ꯭ꯔꯣ? ꯁꯖꯥꯏ ꯆꯥꯕꯗꯤ ꯅꯠꯇꯕꯤꯗꯀꯣ, ꯑꯩꯈꯣꯏꯒꯤ ꯕꯨꯛꯇꯟꯒ ꯋꯥꯅ ꯏꯜꯂꯨꯔꯀꯥꯟꯗꯒ ꯏꯁꯤꯡ ꯑꯩꯈꯣꯏꯒꯤ ꯇꯥꯡ ꯑꯅꯤ ꯈꯥꯛꯂꯛꯑꯣꯗꯣ, ꯃꯗꯨꯃꯗꯤ ꯅꯥꯕ ꯊꯃꯣꯏꯁꯦ ꯄꯦꯟꯈꯤꯗ꯭ꯔꯦꯍꯦ ꯅꯥꯕ꯫ ꯍꯌꯦꯡꯗꯒꯤꯗꯤ ꯏꯁꯥꯒꯤ ꯏꯁꯤꯡ ꯑꯣꯏꯅ ꯄꯨꯖꯔꯛꯑꯒꯦ꯫ ꯗꯥꯏꯂꯣꯛꯁꯦ ꯎꯔꯕ? ꯑꯁ, ꯁꯤꯁꯤꯒ ꯀꯩꯁꯥꯝꯗꯅ ꯑꯩꯈꯣꯏ ꯌꯥꯎꯔꯗꯤꯀꯣ, ꯃꯗꯨꯒꯤ ꯃꯐꯝꯗ ꯑꯋꯥꯕꯁꯨ ꯀꯥꯎꯅꯤ, ꯑꯗꯒꯤ ꯁꯤꯕꯨ ꯏꯟꯁꯇ꯭ꯔꯛꯇꯔ ꯑꯣꯏꯔꯨꯕ ꯑꯩꯈꯣꯏ ꯏꯔꯥꯟ ꯑꯣꯏꯗꯣꯔꯤꯕ꯭ꯔꯥꯕ? ꯏꯕꯣ, ꯅꯣꯏꯒꯤ ꯃꯑꯣꯡꯗꯣ ꯌꯥꯝ ꯐꯖꯗꯕ꯫ ꯏꯁꯤꯡ ꯊꯛꯄꯐꯥꯎ ꯍꯦꯛ ꯅꯥꯕ ꯄ꯭ꯔꯥꯟ ꯊꯥꯡꯂꯣꯏꯕ꯫ ꯑꯗꯒꯤ ꯑꯍꯥꯟꯕ ꯊꯛꯈ꯭ꯔꯗꯤ ꯈꯔ ꯐꯍꯧꯔꯦꯕ꯫ ꯃꯔꯛ, ꯑꯗꯩꯗꯤ ꯑꯔꯣꯏꯕꯒꯤꯗꯣ꯫ ꯑꯔꯣꯏꯕ ꯇꯥꯔꯛꯄꯩꯗ ꯈꯥꯛꯇꯁꯨ ꯌꯥꯗꯒꯨꯝ ꯇꯧ, ꯑꯗꯨꯗꯤ ꯊꯛꯇꯕꯤ ꯄꯤꯈꯤꯕ ꯐꯠꯇ꯭ꯔꯣ? ꯑꯗꯨꯒꯤ ꯑꯃꯨꯛ ꯕꯨꯛꯇꯟ ꯏꯟꯅꯗꯣꯏ ꯁꯔꯨꯛꯄꯨꯗꯤ꯫ ꯑꯁ, ꯌꯥꯝ ꯄꯦꯟꯗꯕꯗꯤ ꯂꯩꯔꯦꯗ꯫ ꯃꯁꯤ ꯀꯣꯟꯅ ꯍꯥꯏꯗꯣꯛꯅꯔꯁꯤ꯫ ꯑꯁ꯫ ꯌꯥꯝ ꯐꯖꯗ꯭ꯔꯦ꯫ ꯄꯦꯟꯗꯕ ꯌꯥꯝ ꯂꯩꯅꯔꯝꯃꯤ ꯇꯧꯔꯤꯁꯦ꯫ ꯑꯩ ꯉꯁꯤ ꯆꯥꯛ ꯆꯥꯅꯔꯝꯗꯗꯤ ꯈꯪꯉꯣꯏꯅꯦ, ꯑꯗꯨꯗꯤ ꯉꯁꯤ ꯄꯦꯟꯗꯕ ꯃꯌꯥꯝꯁꯦ꯫ ꯑꯗꯒꯤ ꯍꯥꯟꯅ ꯇꯥꯛꯑꯝꯕꯁꯦꯀꯣ, ꯉꯁꯤ ꯑꯩ ꯂꯥꯛꯇ꯭ꯔꯦꯕ꯫ ꯉꯔꯥꯡꯁꯨ ꯉꯁꯤꯁꯨ ꯑꯩ ꯂꯦꯞꯄꯦꯕꯀꯣ꯫ ꯑꯗꯒꯤ ꯂꯦꯞꯄꯁꯤꯗꯒꯤ ꯄꯔꯥ ꯈꯔ ꯈꯪꯈ꯭ꯔꯅꯦꯕ꯫ ꯈꯪꯈꯤꯕ ꯀꯥꯡꯕꯨꯗꯨꯅꯁꯨ ꯑꯃꯨꯛ ꯆꯨꯝꯅ ꯇꯧꯕꯤꯔꯛꯄ ꯑꯣꯏꯗꯤ ꯐꯗꯧꯕ꯫ ꯃꯣꯏꯅ ꯑꯃꯨꯛ ꯁꯣꯏꯖꯜꯂꯛꯑꯕꯅꯤꯅ ꯕꯨꯛꯇꯟꯁꯤ ꯏꯟꯕꯗ, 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 ꯕꯨꯛꯇꯟꯁꯤꯗꯤ ꯑꯩ ꯍꯌꯦꯡꯗꯩꯗꯤ ꯕꯨꯛꯇꯟ ꯈꯔ ꯈꯔ ꯏꯜꯂꯒ ꯇꯣꯛꯑꯅꯤ꯫ ꯅꯣꯠ ꯇꯧꯔꯅꯤ ꯕꯨꯛꯇꯟ꯫ ꯏꯁꯥꯅ ꯑꯩ ꯐꯣꯝ ꯇꯥꯖꯗꯦꯅ ꯍꯥꯏꯖꯔꯤꯕ ꯏꯁꯥ꯫ ꯑꯩꯈꯣꯏꯗꯤ ꯍꯪꯉꯦ꯫ ꯉꯁꯥꯏ ꯍꯪꯉꯦ꯫ ꯉꯁꯥꯏ ꯍꯪꯉꯦꯕ, ꯑꯩꯈꯣꯏ ꯏꯁꯥꯅ ꯈꯪꯗꯦ ꯂꯥꯜꯂꯦ ꯍꯥꯏꯔꯒꯗꯤ꯫ ꯇꯣꯂꯣꯞ ꯆꯥꯔꯤꯕ ꯀꯥꯡꯕꯨꯕꯨ ꯍꯟꯖꯟ ꯍꯟꯖꯟ ꯇꯧꯗꯦ, ꯑꯩꯈꯣꯏ ꯁꯨꯝ ꯍꯟꯖꯟ ꯍꯟꯖꯟ ꯇꯧꯔꯨꯒꯗ꯭ꯔꯣ? ꯅꯁꯥꯒꯤ ꯁꯤꯗꯤ ꯑꯩꯈꯣꯏ ꯏꯁꯥꯗ ꯀꯥꯟꯅꯍꯧꯕꯩ ꯋꯥꯅꯤ꯫ ꯑꯗꯣ ꯋꯥꯀꯤꯡ ꯆꯦꯟꯕꯗꯨꯗꯤ ꯌꯥꯎꯗꯦ, ꯇ꯭ꯔꯦꯅꯤꯡ ꯁꯨꯝ ꯑꯣꯟꯕꯗꯨꯗꯤ ꯇꯟꯖꯜꯂꯛꯑꯦꯕ꯫ ꯅꯪ ꯑꯣꯟꯅꯤꯡꯉꯁꯨ ꯀꯨꯁꯤ, ꯑꯣꯟꯗ꯭ꯔꯁꯨ ꯀꯨꯁꯤꯅꯤ ꯀꯩꯅꯣ꯫ ꯅꯪ ꯋꯥꯀꯤꯡ ꯍꯌꯦꯡ ꯆꯠꯂꯨ ꯍꯥꯏꯕꯩ ꯋꯥꯅꯤ꯫ ꯑꯗꯨꯅꯦꯕ, ꯏꯆꯦ, ꯅꯪꯒꯤ ꯑꯗꯨꯒꯤ ꯋꯥꯈꯜꯂꯣꯟꯗꯣ꯫